तादा खुलाकपना लाग्लिबसी मागी मरल मथुम पुंबा माम ताक्रबनिना खुंजा आइखोइदगी कानबा लौथोकनबा मोय थीम तुबा लाग्लिब सोइदना ओइगन यादे हाइबदुमा खुंजा आइखोइ पुन्ना जुंसिनदना मरा अमदि तमिबा फरबनिसे करम तोक्सेबा तादा नंगना हाइबदो यामना चुमे असुक कुइबा मतम मसिदे आइखोइबो महा खक्तमंग ओतुना कयादा वहल्लिबा आइखोइसु चैराक फंगनी खान थवाई मांगनी खान किरदुना अदुम माही माही तुमिन लैसिन्नबा ngakthani मसिदैसिदा अमुक याम लुरिबा असिना आइखोइ खुंजासिंगि मरक असिदासु मोतिनदबा वखल चुंसिन्नबदा वाबा खरदि याउनरबसिंग असिना अपुनबगी पंगल फुदोकपा असि अदुक ngamhandribani मानी तादा मचुई मचुई तानबा सिनानी पुन्ना वामिनरेबसी ममांगदसु वफम मसिगा मानबा चुंसिनबगी थौरम वतानसी हाइदुना कयारा खोनग्रबतनी अदबु अकी मन मंजिल थाबा मियोय कया अमा लैरिबनी मखोय सिंग अदुना मरम ओइरगा पुन्ना वामिनरे अदबु मखोय याउद्रबसु आइखोय खरना अमत्त ओइना लेखिबदा खरा मखैदि तादा पांथोकपा परा तंबिबा यागद्रा खल्ले ngasi ngasi mak asisu matang di chap chara bani tada matang su chare matik su yam chare mahakidi ngasi khaktamak maini tumna chakhibadagi ware haiduna ai khoidagi maral mathum sana thaknaba lowba lagliba adubu khunjai khoigidi asuk kuiba matam masida iral ithungi wabadi toklaga nomagi chara ani suna chadaba phauba kayama yaukhrabanido असुक वाना नोमगी चरा तांजदुना हिंजरिबा इखोय सिदगिबो महागना मु मरल मथुम पैखतबा लौब लाकनिदिना लाकलिबा वाखल असि मसि परा तंबि होरसि ननाय कोइदि नोमगी चरा फावदा तांजबा थोक वाना होनजरिबनिदा अदुना हाइबिबा फाव पोमा पोमा युमथुम गुदिंगी पुथोरो हाइबदुमददि हाइबिगनुबा अखोई यामना वाना होनजबनी इकंगसु असुम असुम थोकपा हेंजलक्लिबनी असेंबने अंगंबा नना अखोई असुम असुम तौरबदी सोइदना थवाई असि लानबदा तागदौरे मम्बा अखोइबु अमुक्ता नुंसिबिद्रबसु युमगी अंगांग नुबी सोलबा इमा पाबा होइगी खल्लगा अमुक्तादि नुंसिबियुने अंगंबा खुलाकपा ओजा अखोइसु खुंजानी मैखोइगुमना अखोइसु चप मानरिबनी अदुबु अखोइना खुलदा लैते खुलापगी मनाक्ता लै हाइबतमंग खुलापगी मथुंग हुक्तबा थवोंग अमदा खुल यौना अमु हलकपा तंबा ngamba नते आइदि हौजे खुलाकपना चथारिबा थवोंगसि यामनि यानिंग अखोइबु थबक असिदा असुम चथादना लैबसि यावदना येंगदना लैखिसि हाइब्रानि खंद्रे ओजा नुंदमबदाबु करी तंबिरंगबा असुक वाबा महिंग मखोइने हिंगलिबासे आइसु येंगबदा नुंगदि नुंगाइत्रबनि ओजा मखोइसु खुलाकपगी मनाइ उहिनबा अखोइअनिना खरा तुमिना हाइरसि हाइब्रो ओजा वखलगा अमदा थोकते आइसु करी तौगदबनो गिहानम इता ताद्रे ओजा करीगी नुंदमनो नते मसिबु नुंदमना थोलिनी खंदोलसि हाइब्रो अदुगा अमु ngasi hayang tamang amdriba sinpham khuwa khunamgi sinpham masida makhoi sing asibu ai khoi na mukching chillabdi hauji kwari basidagi hena amukki hena wana ba ai khoi anina sinbi boina thokloidro madugi wafamdo ai ke yazaning dawza hoi minai masaja ai da tau hairabadi kok tawrodana adudi natradana awai khunga muk ngangjaba sajari aina असुक फजबा वारोलदा हाइरिङै वाइमा पुक्निङ असने इचमचम थोक्लिङै एहाकबो नखोइना असाउ परै हेना चलनगै खनगनको खुलाकपैना सारुकलबदि करी तौइ हाइबसि नखोइ करी काउरे मसिगी मखा तारकपा अमत्ते यें अइना लेमना थाब्रा थादब्रा हाइबदो नमिट थिट्ने येंगो नखोइ अइना नखोइदा नोनजबा ककाइदि नपुन्सियदि खल्लुरनु है 티기 마카 한나 코이가보 온신나보다 아이디 뚝뚝가 자이네 어두보 어두 마땅 야다버기 락비버기 원 인티는 하이네리가 야시다 좀나 몽하드나도 막까다로드나 허이네 이왕 칼라바디 나욤나까이 레이자버 삼바디 인코얼 뿜바 뭔망안바 콜라하고 잘라안바 니네 잘라안바
칭나락부 뿜나막 림나 타가니 하이버드마디 나멍다바우 칼루누헤이 아뿜막 군자사 angam khulapa ai gidi kari sule joktre masina tana ai loina bina hausikki mathi loina thuonge haina torumba khondrum masima ka ngaisare masi pawbuda aina mullaga lagribani ma kappaga leuribani angang masasigi amukta khanbiyu dana law dana leuribani aisu angam magi cherak aduklumna khanjaba maramna angang dudi mabukta oirabsu pithaglaga thamba yai nang ai thawai manglabadi isadu karam yokani sanabagidi kona ai silledan hairaga themlaga thamlambani khulakpa masi amukta angambana lanadana loksinbiyu aikoigidi angambana punamangni isorgum khanjaribanida angambana hek sawbigiba adusu nanagi paima pungning ngasine hek aki pari sanjaida 샤바스 아시행 와하이브 오이리브라 로남 와하이브 오이리브라 와하이드 먹디 파자이네 이봐 어두보 나하기 공드름 마시나디 어이 거리다 오하이브나 angamba admiyam khra law dana selagriba sibu kari tawraba yawr januni makutta thang tin su yawna asaw operation migi saktam langna selagline angamba amukta mi yeng tabi yeng bada yaw amabuman pai ma pokning si irang lang magum angamba lagliba khoi khra asidagi selagriba makoi sing sina masingbu hen ugum itaw tawida angamba amukta yeng biyo angamba mayam 콜레시기 군자 뿌리먹기 이쪽리바 밤나이비 이쪽바시 마루 밤나 할세 감미 하이바 마타곰 수쿠이바 마탐 마시부 남타드나 담비리바 아이코야 시부 빵다바로 닝tamma pami khoi Kulak pagi lurer! law kada bane Kulak pagi! chok kada bane Kulak pabuli ka! tan kada bane Kula sidagi mahakpo! tathok kada bane Yengo! Mabuksito na lagli malinduwa se! Kaya tatay di mo na umukta yengo ni mayam! Chay, kaya ako'y kunjamiyam singasigi saru sayang pum na magpo! Itong kaya da silang liba idik kaya bumahag na! Makaupong na mabuktan na takraba matong daw jig na mong yengo ni mayam amukta! Lamuya magumlinduwa magukaya da! Tatay ba sana? Ching chaglaw ka ni Hadyon lagli ba si yengo mayam? ay khoi na mongonda ut kada ba minung sige sibu karino yengo mamangay kuy ba matam amakakiwari imabu ningsing dun amuktang kanasi pikli ba masabu kola dun na kalaba nong laynong sidado da adusu mikup karakake maduda kangaw na ba sikay tugay ba pimalta na laytieng liba mapamasado bo nong lay marak aduda amuk tambiram hanna pawu yengbida loina bikyaga loina duna sanglien manung aduda changkiba nate masigma kaya asidabo aikoina mahak pungakbibam thokpa maram ama pawu layribra kanade aikoida mahakna langnakiba awa mayung hankiba adugum mahaksu awaba phangna charam sadan halaga thamgadabani chap chabalaman kumgadabani Hawaii singwa singado mongwada piyo kalo aduga saramsadan aduna tawaina ponta piduna pikamna kraba aiko에게 kunjaangang singadugi tawa에다 뭐 amukhanna aiko에다 kusin나로 하요 브라보 piyo 오 나학나 굴락박이다방 마친자 삐가더리바 아두디 나학수 굴라시기 앵나바니 kulak pagi lurer 라우그다바니 kulak pagi 쪽그다바니 kulak pabulika 딴그다바니 kulak sidaki mahakpo 따톡그다바니 굴락바 뭐 코에 싱것이 탕된 바이든 욕실락리 아이코이 까리 또그니 굴락바 사마이 레이드는 한 김나 파라니 한 가시 굴락바 아이코이디 잉나 탑는 샤나바 카라카 킬락바니 까리시도로 나티 굴락바 마땅가 시 여러분디 그럼 잉답나노 그다이디기 마복 마라 답나노 굴락바 아이코이 쩔러보네 파가니 반타라가 숨 내려보디 굴락바 소이드나 타와이 망보다 따라니 어이 뭐시 아이기 쿨리네 쿨 마마마들이 마코이 아이는 락포 마땀다 하라오 나 사타 kaya makalam libanin 누나 텔기 미암 뿜나막 아묵당 아이비코 ay hak miyam da tawdagi kana laksabanate
ꯍꯪꯖꯒꯦ ꯍꯥꯏꯗꯨꯅ ꯂꯥꯛꯆꯔꯤꯕꯅꯤ ꯈꯨꯟꯖꯥ ꯃꯌꯥꯝ. ꯍꯥꯟꯅꯒꯤ ꯃꯇꯧ ꯑꯗꯨꯒꯨꯝ ꯑꯩꯍꯥꯛ ꯑꯃꯨꯛ ꯍꯟꯅ ꯑꯣꯏꯒꯗꯕ ꯂꯩꯇ꯭ꯔꯦ. ꯑꯩꯕꯨ ꯆꯩꯔꯥꯛ ꯄꯤꯒꯦ ꯈꯜꯂꯕꯁꯨ ꯑꯗꯨꯃꯛ ꯄꯤꯕꯤꯌꯨ, ꯀꯔꯤꯁꯨ ꯑꯀꯥꯏꯕ ꯂꯩꯇꯦ. ꯑꯗꯨꯕꯨ ꯑꯩꯒꯤ ꯈꯣꯡꯕꯨꯔꯣꯏꯁꯤꯡ ꯑꯁꯤꯕꯨꯗꯤ ꯑꯃꯨꯛꯇ ꯀꯟꯕꯤꯌꯨꯅꯦ ꯈꯨꯟꯖꯥ ꯃꯌꯥꯝ. ꯅꯈꯨꯔꯨ ꯑꯅꯤꯗꯨ ꯂꯩꯃꯥꯏꯗ ꯇꯨꯅ ꯂꯩ. ꯅꯈꯨꯠ ꯑꯅꯤ ꯑꯗꯨꯅ ꯅꯇꯨꯡꯗ ꯄꯨꯟꯗꯨꯅ ꯊꯝꯃꯨ. ꯅꯔꯥꯁꯤꯡꯒꯤ ꯇꯨꯡꯏꯅ ꯃꯇꯤꯛ ꯆꯥꯅ ꯉꯁꯤꯗꯤ ꯅꯍꯥꯛꯀꯤ ꯅꯉꯛ ꯑꯗꯨꯕꯨ ꯊꯧꯔꯕ ꯊꯦꯡꯈꯥꯡ ꯃꯆꯦꯠ ꯑꯃ ꯐꯥꯎꯕ ꯌꯥꯎꯗ꯭ꯔꯕ ꯑꯩꯒꯤ ꯊꯥꯡꯖꯥꯡ ꯑꯁꯤꯅ ꯇꯨꯕꯠ ꯇꯨꯕꯠ ꯇꯛꯂꯗꯨꯅ ꯅꯊ꯭ꯋꯥꯏ ꯑꯗꯨꯕꯨ ꯂꯧꯔꯒꯅꯤ. ꯍꯥꯜꯂꯣ ꯃꯍꯥꯛꯁꯦ ꯍꯥꯜꯂꯣ. ꯄꯜꯂꯁꯤꯕꯨ ꯑꯋꯥꯐꯝꯗ ꯂꯛꯁꯤꯜꯂꯒ ꯃꯍꯥꯛꯄꯨ ꯍꯥꯠꯄꯗ ꯃꯇꯤꯛ ꯆꯥꯔꯦ. ꯍꯥꯜꯂꯣ. ꯌꯥꯔꯦ, ꯌꯥꯔꯦ ꯂꯦꯞꯄꯣ. ꯑꯩꯈꯣꯏ ꯁꯥ ꯅꯠꯇꯦ ꯑꯩꯈꯣꯏ. ꯃꯍꯥꯛꯀꯤ ꯃꯔꯝꯆꯠ ꯑꯗꯨꯕꯨ ꯑꯩꯈꯣꯏꯅ ꯃꯉꯣꯟ ꯊꯛꯇ ꯑꯃꯨꯛ ꯄꯥꯡꯊꯣꯛꯂꯨꯔꯕꯗꯤ ꯃꯍꯥꯛꯅ ꯉꯝꯕ ꯍꯥꯏꯕꯗꯣ ꯑꯗꯨꯃꯛ ꯁꯤꯠꯂꯒꯗꯧꯔꯤꯕꯅꯤ. ꯑꯃꯨꯛꯇ ꯂꯦꯞꯄꯨ ꯌꯥꯔꯦ. ꯍꯩ, ꯐꯥꯎꯁꯨꯍꯟꯖꯕ, ꯅꯍꯥꯛꯅꯕꯨ ꯍꯥꯏꯕꯗ ꯂꯥꯏꯅ ꯍꯥꯏꯕꯒꯤ ꯋꯥꯅꯤ. ꯅꯍꯥꯛꯇꯤ ꯃꯇꯝ ꯀꯨꯏꯅ ꯈꯨꯜ ꯑꯁꯤꯗ ꯂꯩꯔꯨꯗꯕꯅꯤꯅ ꯊꯣꯛꯈꯤꯕ ꯊꯧꯗꯣꯛ ꯄꯨꯝꯅꯃꯛ, ꯑꯣꯏꯔꯤꯕ ꯅꯤꯇꯤ ꯄꯨꯝꯅꯃꯛ ꯈꯪꯉꯤꯔꯣꯏꯅꯦ. ꯏꯁꯤꯡ ꯄꯥꯇ꯭ꯔ ꯃꯆꯥ ꯑꯃꯈꯛ ꯍꯨꯔꯕꯒꯤꯗꯃꯛ ꯈꯨꯜꯂꯥꯛꯄꯅ ꯀꯌꯥꯗ ꯇꯝꯊꯤꯅ ꯐꯨꯕꯤ ꯅꯩꯕꯤꯈꯤꯕ. ꯅꯍꯥꯛ ꯈꯪꯕ꯭ꯔꯣ? ꯃꯗꯨ ꯄꯨꯝꯅꯃꯛꯇꯨ ꯈꯪꯕ꯭ꯔꯣ? ꯑꯆꯨꯝꯕꯅꯤ, ꯃꯗꯨ ꯄꯨꯝꯅꯃꯛ ꯑꯩꯈꯣꯏ ꯅꯤꯡꯁꯤꯡꯉꯤ. ꯑꯗꯨꯕꯨ ꯃꯁꯤꯗꯤ ꯑꯆꯨꯝꯕ ꯋꯥꯌꯦꯜ ꯅꯠꯇꯦ. ꯃꯁꯤꯗꯤ ꯄꯦꯟꯗꯕꯒꯤ ꯏꯍꯧꯅ ꯂꯃꯟ ꯈꯨꯝꯅꯤꯡꯕꯒꯤ ꯃꯌꯥꯏꯅꯤ. ꯍꯣꯏ, ꯃꯇꯥꯡ ꯑꯁꯤ ꯌꯧꯔꯕꯗꯤ ꯑꯩꯈꯣꯏ ꯊꯨꯅꯃꯛ ꯍꯋꯥꯏꯅꯕ ꯁꯦꯝ ꯁꯥꯔꯁꯤ. ꯑꯩꯅ ꯇꯧꯈꯤꯕ ꯈꯨꯗꯤꯡꯃꯛ ꯑꯗꯨꯅ ꯉꯁꯤꯗꯤ ꯃꯈꯣꯏ ꯇꯥꯡꯒꯣꯏꯁꯤꯡ ꯑꯗꯨꯅ ꯎꯠ ꯑꯣꯅ ꯃꯊꯤ ꯐꯣꯡꯕ ꯍꯧꯔꯛꯂꯕꯅꯤ. ꯃꯁꯤꯗ ꯑꯩꯈꯣꯏ ꯄꯟꯊꯔꯨꯕꯅ ꯀꯔꯤꯁꯨ ꯀꯥꯟꯅꯕ ꯐꯪꯂꯔꯣꯏ. ꯆꯠꯁꯤ, ꯂꯥꯛꯑꯣ, ꯊꯨꯅꯃꯛ ꯍꯋꯥꯏꯅꯕ ꯇꯧꯔꯁꯤ. ꯂꯥꯛꯑꯣ, ꯈꯣꯡꯁꯥꯜꯂꯁꯤ. ꯌꯥꯅꯕ ꯈꯔ ꯄꯨꯅꯔꯛꯂꯗꯨꯅ ꯋꯥꯇꯥꯏꯁꯟꯅꯔꯕ ꯃꯇꯨꯡ ꯈꯨꯜꯂꯥꯛꯄ ꯑꯃꯗꯤ ꯃꯍꯥꯛꯀꯤ ꯈꯣꯡꯕꯨꯔꯣꯏꯁꯤꯡ ꯑꯗꯨ ꯃꯥꯏ ꯂꯩꯗꯨꯅ ꯍꯟꯈꯤꯔꯝꯃꯤ. ꯀꯨꯟꯖꯥ ꯈꯔ ꯑꯃꯗꯤ ꯂꯥꯞꯇꯛꯅ ꯎꯇꯨꯞ ꯋꯥꯇꯨꯞ ꯇꯥꯔꯝꯕ ꯄꯣꯠꯁꯤꯡꯅ ꯈꯨꯜꯂꯥꯛꯄꯒꯤ ꯃꯥꯏꯀꯩ ꯇꯝꯅ ꯂꯪꯕ ꯑꯁꯨꯝ ꯂꯦꯞꯂꯝꯗꯦ. ꯍꯧꯔꯛꯈꯤꯕ ꯏꯍꯧ ꯑꯗꯨꯁꯨ ꯈꯔꯗꯤ ꯅꯦꯝꯊꯔꯛꯂꯝꯃꯤ. ꯃꯄꯨꯡ ꯐꯥꯗ꯭ꯔꯤꯕ ꯑꯉꯥꯡ ꯈꯔ ꯑꯃꯁꯨ ꯑꯍꯣꯕ ꯐꯛꯂꯥꯡ ꯁꯝꯕꯜꯗꯒꯤ ꯇꯨꯃꯤꯟꯅ ꯂꯣꯟꯅ ꯌꯦꯡꯗꯨꯅ ꯂꯩꯍꯧꯏ. ꯑꯣ, ꯐꯅ ꯉꯥꯛꯄꯤ ꯍꯩꯕ ꯍꯥꯏꯕꯁꯤꯁꯨ ꯃꯤꯑꯣꯏꯕ ꯑꯩꯈꯣꯏꯒ ꯁꯥꯒꯣꯟꯅꯗꯨꯅ ꯑꯗꯨꯃꯛ ꯂꯩꯕ ꯌꯥꯗꯕꯀꯣ. ꯃꯔꯤ ꯊꯣꯛꯅ ꯊꯧꯅꯥ ꯎꯠꯄ ꯑꯁꯤꯁꯨ ꯃꯊꯧ ꯇꯥꯕꯀꯣ. ꯈꯨꯜꯂꯥꯛꯄꯅ ꯆꯦꯟꯈ꯭ꯔꯕ ꯃꯤꯀꯨꯞ ꯑꯗꯨꯒꯤ ꯃꯇꯨꯡ ꯃꯈꯣꯏꯒꯤ ꯈꯨꯜꯒꯤ ꯁꯅꯥ ꯈꯣꯡꯅꯥꯡ ꯄꯥꯝꯕꯤ ꯃꯈꯣꯡ ꯑꯃꯗ ꯀꯨꯏꯁꯥꯎꯅꯔꯕ ꯈꯨꯟꯖꯥꯁꯤꯡ ꯑꯗꯨ ꯈꯣꯟꯖꯦꯜ ꯁꯤꯔꯤ ꯁꯤꯔꯤ ꯑꯋꯥ ꯄꯣꯊꯥꯅꯔꯗꯨꯅ ꯈꯔ ꯑꯃꯅ ꯍꯨꯃꯥꯡ ꯇꯩꯊꯣꯛꯅꯔꯤ, ꯑꯗꯨꯒ ꯈꯔ ꯑꯃꯅ ꯂꯩꯃꯥꯏꯗ ꯂꯣꯡꯅ ꯍꯤꯞꯇꯨꯅ ꯂꯩꯅꯔꯤ. ꯂꯨꯀꯥ ꯃꯃꯤꯠ ꯑꯗꯨ ꯏꯔꯥ ꯆꯦꯟꯅ ꯂꯪꯕ ꯃꯈꯩ ꯃꯈꯣꯏꯁꯤꯡ ꯑꯗꯨꯒꯤ ꯃꯅꯥꯛ ꯇꯝꯅ ꯊꯦꯝꯁꯤꯟꯅꯔꯨꯔꯒꯤ ꯃꯇꯥꯒꯨꯝ ꯑꯁꯨꯝ ꯆꯪꯁꯤꯜꯂꯛꯂꯤ. ꯅꯨꯔꯥꯊꯦꯜꯒꯤ ꯈꯨꯟꯖꯥ ꯄꯨꯝꯅꯃꯛ ꯊꯧꯅꯥ ꯐꯕ, ꯊꯋꯥꯏ ꯊꯥꯕꯗ ꯄꯥꯝꯃꯨꯗꯕ ꯈꯨꯟꯖꯥ ꯉꯥꯛꯇꯅꯤ ꯍꯥꯏꯕ ꯉꯁꯤꯗꯤ ꯑꯩ ꯏꯃꯤꯠꯃꯛ ꯑꯁꯤꯅ ꯎꯕ ꯐꯪꯖꯔꯦꯗꯣ. ꯇꯝꯊꯤꯔꯕ ꯃꯤꯑꯣꯏ ꯑꯃꯕꯨ ꯀꯔꯤꯁꯨ ꯂꯩꯇꯕ ꯃꯑꯣꯡꯗ ꯃꯔꯨ ꯂꯨꯍꯟꯕ ꯉꯝꯕ. ꯊꯥꯒꯠꯂꯤ. ꯂꯨꯀꯥꯃꯩꯅ ꯇꯁꯦꯡꯅꯃꯛ ꯊꯃꯣꯏ ꯑꯁꯤ ꯏꯊꯟꯇꯃꯛ ꯆꯥꯎꯊꯣꯛꯆꯩ. ꯑꯗꯨꯕꯨ ꯃꯁꯤꯅ ꯌꯥꯔꯕ꯭ꯔꯥ? ꯃꯁꯤꯅ ꯄꯦꯜꯂꯗ꯭ꯔꯥ? ꯇꯥꯗ, ꯃꯥꯃ, ꯏꯇꯥꯎ ꯑꯣꯖꯥꯁꯤꯡ ꯑꯃꯨꯛꯇ ꯍꯥꯏꯕꯤꯌꯨ. ꯅꯈꯣꯏ ꯅꯁꯥ ꯅꯊꯟꯇꯃꯛ ꯑꯃꯨꯛꯇ ꯍꯪꯖꯈꯣꯅꯤ. ꯃꯍꯥꯛꯅ ꯍꯥꯏꯖꯔꯛꯑꯦ ꯀꯩꯅꯣ, ꯅꯤꯖꯔꯛꯑꯦ ꯀꯩꯅꯣ. ꯃꯁꯤꯁꯨ ꯆꯩꯔꯥꯛ ꯄꯤꯕ ꯃꯈꯜ ꯑꯃꯅꯤ. ꯃꯁꯤꯅ ꯌꯥꯔꯦ ꯀꯩꯅꯣ. ꯌꯥꯗꯕ꯭ꯔꯥꯅꯦ? ꯅꯤꯖꯕ ꯍꯥꯏꯕ ꯅꯤꯖꯕ ꯍꯥꯏꯕ ꯑꯁꯤꯗ ꯀꯔꯤꯁꯨ ꯑꯍꯣꯡꯕ ꯂꯩꯔꯣꯏ, ꯀꯔꯤꯁꯨ ꯂꯩꯇꯦ. ꯃꯍꯥꯛꯀꯤ ꯆꯠꯅ ꯀꯥꯡꯂꯣꯟꯗꯤ ꯈꯨꯜ ꯑꯁꯤꯗ ꯃꯍꯩ ꯃꯔꯣꯡ ꯑꯃꯠꯇ ꯊꯥꯕ ꯌꯥꯗꯦ ꯑꯁꯤꯅꯤ. ꯃꯃꯤꯇꯅ ꯈꯧꯁꯥꯔꯛꯂꯒ ꯑꯣꯠ ꯅꯩꯈꯤꯒꯗꯕ, ꯆꯩꯅꯥ ꯄꯤꯔꯛꯈꯤꯒꯗꯕ ꯌꯥꯝꯅ ꯋꯥꯠꯂꯤ. ꯑꯗꯨꯗꯤ ꯅꯍꯥꯛꯅ ꯍꯥꯏꯅꯤꯡꯂꯤꯕ ꯑꯁꯤ ꯀꯔꯤꯅꯣ ꯂꯨꯀꯥ? ꯑꯩꯈꯣꯏ ꯃꯍꯥꯛꯄꯨ ꯃꯈꯥ ꯇꯥꯅ ꯐꯪꯅꯕ ꯑꯗꯨꯃꯛ ꯇꯥꯟꯅꯈꯣ ꯍꯥꯏꯔꯤꯕ꯭ꯔꯥ? ꯅꯠꯇ꯭ꯔꯒꯅ ꯃꯍꯥꯛꯄꯨ ꯍꯥꯠꯇꯣꯛꯂꯒ ꯆꯤꯡꯈꯥ ꯂꯧꯈꯥꯗ ꯏꯟꯊꯈꯣ ꯍꯥꯏꯔꯤꯕ꯭ꯔꯥ? ꯂꯨꯀꯥ, ꯀꯔꯤꯅꯣ ꯅꯍꯥꯛꯅ ꯍꯥꯏꯅꯤꯡꯂꯤꯕ ꯑꯗꯨ ꯃꯌꯦꯛ ꯁꯦꯡꯅ ꯑꯃꯨꯛꯇꯗꯤ ꯈꯪꯍꯜꯂꯨ ꯀꯩꯗꯧꯕꯒꯦ? ꯅꯠꯇꯦ. ꯑꯩꯈꯣꯏꯗꯤ ꯃꯤꯌꯥꯠꯄ ꯅꯠꯇꯦ. ꯑꯗꯨꯅ
ꯑꯗꯨꯝꯅ ꯄꯥꯡꯊꯣꯛꯄ ꯌꯥꯗꯦ ꯑꯗꯨꯕꯨ ꯑꯗꯨꯃꯛ ꯑꯣꯏꯗꯨꯅꯁꯨ ꯑꯩꯈꯣꯏ ꯂꯦꯞꯇꯨꯅ ꯈꯛ ꯂꯩꯊꯣꯛꯄꯗꯤ ꯌꯥꯗꯦ ꯀꯔꯤꯒꯨꯝꯕ ꯈꯔꯕꯨ ꯑꯍꯣꯡꯕ ꯂꯩꯅ ꯁꯦꯝꯒꯠ ꯁꯥꯒꯠꯀꯗꯕꯅꯤ ꯆꯪꯊꯣꯛꯄ ꯂꯨꯆꯤꯡꯕ ꯑꯃꯗꯤ ꯗꯔꯀꯥꯔ ꯌꯥꯝꯅ ꯑꯣꯏꯔꯤ ꯑꯩꯈꯣꯏꯒꯤ ꯃꯔꯛꯁꯤꯡ ꯑꯁꯤꯗꯒꯤ ꯑꯩꯈꯣꯏꯅ ꯍꯥꯏꯕ ꯉꯥꯡꯕꯗ ꯇꯥ ꯏꯟꯒꯗꯕ ꯃꯤꯑꯣꯏ ꯑꯃꯅ ꯀꯔꯤ ꯂꯨꯆꯤꯡꯕ ꯍꯥꯏꯕ ꯍꯧꯖꯤꯛꯄꯨ ꯀꯅꯥꯅ ꯑꯃꯨꯛ ꯂꯨꯆꯤꯡꯒꯗꯕ ꯑꯩꯅ ꯌꯥꯝꯅ ꯏꯊꯧ ꯄꯥꯡꯊꯣꯛꯂꯒꯦ ꯁꯨꯄꯥꯏ ꯄꯥꯏꯁꯤꯜꯂꯒꯦ ꯂꯅꯥꯏꯒꯤ ꯑꯣꯏꯅ ꯃꯤꯑꯣꯏꯕꯒꯤꯗꯃꯛ ꯄꯨꯝꯅꯃꯛꯁꯤꯡ ꯑꯁꯤꯒꯤ ꯋꯥꯕꯗꯤ ꯃꯁꯤ ꯁꯨꯡꯅꯠ ꯅꯠꯇꯅ ꯑꯗꯨꯕꯨ ꯈꯨꯜ ꯑꯁꯤꯒꯤ ꯑꯐꯕ ꯈꯨꯟꯅꯥꯏ ꯑꯃꯕꯨ ꯑꯃꯨꯛꯅ ꯍꯣꯡꯅꯅ ꯂꯝꯖꯤꯡ ꯂꯝꯇꯥꯛꯄꯤꯅꯕꯒꯤꯗꯃꯛ ꯑꯩꯍꯥꯛꯄꯨ ꯈꯨꯟꯖꯥꯁꯤꯡꯅ ꯈꯟꯕꯤꯔꯕꯗꯤ ꯊꯥꯒꯠꯄꯤꯔꯕꯗꯤ ꯑꯩꯗꯤ ꯈꯨꯂꯥꯛꯄꯒꯨꯝ ꯃꯍꯨ ꯄꯨꯕ ꯂꯤꯟꯗꯨꯒꯨꯝ ꯈꯛ ꯑꯣꯏꯔꯣ ꯑꯩ ꯃꯗꯨ ꯄꯨꯝꯅꯃꯛꯀꯤ ꯏꯊꯧꯗꯥꯡ ꯈꯨꯗꯤꯡ ꯑꯗꯨꯗ ꯃꯥꯏ ꯂꯩꯗꯨꯅ ꯈꯛ ꯆꯦꯜꯂꯣ ꯂꯨꯀꯥꯝ ꯐꯣꯡꯗꯣꯛꯅꯤꯡꯂꯤꯕ ꯅꯋꯥ ꯌꯥꯊꯪ ꯅꯔꯩ ꯂꯩꯇꯣꯟ ꯑꯗꯨ ꯈꯔ ꯈꯖꯤꯛ ꯊꯨꯃꯟꯗ꯭ꯔꯥ ꯂꯨꯀꯥꯝ ꯅꯍꯥꯛꯅ ꯈꯨꯂꯥꯛꯄꯒꯤ ꯃꯅꯥꯛꯇ ꯆꯍꯤ ꯀꯌꯥ ꯂꯦꯛꯆꯗꯨꯅ ꯂꯩꯕ ꯃꯇꯝꯁꯤꯡ ꯑꯗꯨ ꯑꯩꯈꯣꯏꯅ ꯈꯛ ꯀꯥꯎꯔꯝꯒꯅꯤ ꯍꯥꯏꯕꯗꯤ ꯈꯟꯒꯅꯨ ꯍꯦ ꯂꯨꯀꯥꯝ ꯑꯦ ꯅꯍꯥꯛꯇꯤ ꯅꯍꯥꯛꯁꯨ ꯅꯈꯨꯠꯇ ꯊꯧꯅꯥ ꯄꯨꯝꯅꯃꯛ ꯂꯩꯔꯝꯃꯤꯅ ꯑꯗꯨꯒ ꯑꯩꯈꯣꯏꯕꯨꯅ ꯊꯥꯗꯣꯛꯂꯒ ꯆꯠꯈꯤꯕ ꯅꯠꯇ꯭ꯔꯣ ꯑꯗꯨꯒ ꯈꯨꯂꯥꯛꯄꯒꯤ ꯇꯝꯊꯤꯕ ꯃꯇꯧ ꯑꯁꯨꯝ ꯍꯦꯟꯖꯤꯜꯂꯛꯄꯗꯒꯤ ꯃꯍꯥꯛꯀꯤ ꯃꯅꯥꯛ ꯑꯗꯨꯗꯒꯤ ꯊꯥꯗꯣꯛꯂꯒ ꯆꯦꯟꯈꯤꯕ ꯅꯠꯇ꯭ꯔꯣ ꯑꯩꯈꯣꯏꯅ ꯊꯥꯗꯣꯛꯇꯨꯅ ꯂꯥꯛꯈꯤꯕ ꯑꯗꯨꯗꯤ ꯃꯍꯥꯛꯀꯤ ꯐꯠꯇ ꯌꯥꯊꯪꯁꯤꯡ ꯑꯗꯨꯕꯨ ꯌꯥꯅꯤꯡꯗꯅ ꯄꯦꯟꯗꯕꯅ ꯑꯁꯨꯝ ꯍꯦꯜꯂꯛꯄꯗꯒꯤ ꯈꯨꯟꯖꯥ ꯄꯨꯝꯅꯃꯛꯀꯤ ꯌꯥꯏꯐꯅꯕꯒꯤꯗꯃꯛ ꯊꯥꯗꯣꯔꯛꯈꯤꯕꯅꯤꯅꯦ ꯍꯩ ꯂꯨꯀꯥꯝ ꯅꯁꯥꯒꯤ ꯑꯣꯏꯖꯕ ꯈꯨꯗꯣꯡꯆꯥꯕ ꯈꯔꯕꯨ ꯐꯪꯅꯕꯒꯤꯗꯃꯛ ꯃꯤꯌꯥꯝꯁꯤꯡ ꯑꯁꯤꯕꯨ ꯎꯠꯅ ꯋꯥꯏꯅ ꯆꯥꯏꯁꯤꯟꯒꯦ ꯈꯟꯒꯅꯨ ꯂꯨꯀꯥꯝ ꯑꯩꯗꯤ ꯎꯠꯅ ꯋꯥꯏꯅ ꯆꯠꯁꯤꯟꯒꯦ ꯈꯛ ꯈꯟꯈꯤꯗꯦꯅ ꯆꯠꯁꯤꯟꯈꯤꯕꯁꯨ ꯂꯩꯇꯦ ꯑꯩꯗꯤ ꯆꯝꯅ ꯂꯨꯆꯤꯡꯕ ꯑꯃ ꯃꯊꯧ ꯇꯥꯔꯦ ꯀꯔꯤꯒꯨꯝꯕ ꯂꯨꯆꯤꯡꯕ ꯂꯩꯇ꯭ꯔꯕꯗꯤ ꯈꯨꯂꯥꯛꯄꯒꯨꯝꯅ ꯐꯠꯇ ꯇꯝꯊꯤꯕ ꯂꯨꯆꯤꯡ ꯀꯅꯥꯒꯨꯝꯕ ꯑꯃꯅ ꯁꯣꯏꯗꯅ ꯑꯃꯨꯛ ꯄꯥꯜꯂꯛꯂꯕꯗꯤꯅ ꯍꯥꯏꯕꯒꯤ ꯋꯥꯇꯅꯤ ꯃꯁꯤꯗ ꯀꯔꯤꯕꯨ ꯑꯀꯥꯏꯕ ꯌꯥꯎꯈꯤꯕꯒꯦꯅꯤ ꯃꯍꯥꯛꯅ ꯍꯥꯏꯔꯤꯕ ꯑꯁꯦ ꯌꯥꯝꯅ ꯆꯨꯝꯃꯦ ꯀꯅꯥꯒꯨꯝꯕ ꯈꯨꯟꯖꯥ ꯑꯩꯈꯣꯏꯕꯨ ꯉꯥꯛꯄꯤ ꯁꯦꯟꯕꯤꯕ ꯉꯝꯒꯗꯕ ꯑꯀꯤ ꯇꯨꯖꯨꯡ ꯌꯥꯎꯗꯅ ꯊꯧꯅꯥ ꯐꯅ ꯆꯃꯥ ꯃꯥꯌꯣꯛꯅꯕ ꯉꯝꯒꯗꯕ ꯂꯨꯆꯤꯡ ꯈꯨꯂꯥꯛꯄ ꯑꯃꯗꯤ ꯑꯩꯈꯣꯏꯒꯤꯗꯃꯛꯇꯗꯤ ꯌꯥꯝꯅ ꯃꯊꯧ ꯇꯥꯔꯕꯅꯤꯅꯦ ꯐꯔꯦ ꯑꯗꯨꯗꯤ ꯑꯃꯠꯇ ꯑꯣꯏꯅ ꯈꯨꯟꯖꯥꯁꯤꯡ ꯄꯨꯟꯅ ꯑꯃꯨꯛꯇꯪ ꯈꯟꯅ ꯅꯩꯅꯕꯒꯤ ꯇꯟꯖꯥ ꯑꯃꯈꯛ ꯂꯧꯔꯁꯤꯗꯣ ꯑꯗꯨꯒ ꯃꯤꯌꯥꯝꯒꯤ ꯑꯣꯏꯕ ꯑꯄꯨꯟꯕ ꯈꯣꯟꯖꯦꯜꯅ ꯑꯅꯤꯡ ꯑꯄꯥꯝꯕꯁꯤꯡ ꯑꯗꯨꯅ ꯂꯦꯞꯂꯁꯤ ꯈꯨꯂꯥꯛꯄ ꯍꯥꯏꯕ ꯐꯝꯊꯣꯜꯁꯨ ꯊꯝꯂꯔꯣꯏꯁꯤ ꯐꯠꯇ ꯇꯝꯊꯤ ꯂꯤꯆꯠ ꯆꯠꯄ ꯃꯤꯑꯣꯏ ꯑꯃꯠꯇꯁꯨ ꯊꯝꯂꯔꯣꯏꯁꯤ ꯑꯗꯨꯕꯨ ꯅꯈꯣꯏꯅ ꯑꯋꯥꯕꯗ ꯇꯥꯔꯕ ꯃꯇꯝꯗ ꯅꯈꯣꯏꯒꯤ ꯈꯣꯟꯖꯦꯜꯁꯤꯡ ꯑꯗꯨ ꯑꯩꯇꯃꯛꯀꯤ ꯑꯣꯏꯖꯒꯦ ꯑꯗꯨꯕꯨ ꯇꯣꯂꯤꯟꯈꯣꯝꯕꯗꯤ ꯃꯍꯥꯛꯅ ꯈꯨꯂꯥꯛꯄꯕꯨ ꯆꯥꯅ ꯊꯛꯅꯕ ꯄꯤꯈꯤꯕꯅꯤ ꯃꯌꯥꯝ ꯑꯩꯈꯣꯏ ꯇꯣꯂꯤꯟꯈꯣꯝꯕꯁꯤꯕꯨ ꯊꯥꯖꯈꯤꯁꯤ ꯍꯥꯏꯕ꯭ꯔꯥꯅꯦ ꯊꯃꯣꯏ ꯆꯥꯎꯕ ꯍꯥꯏꯕ ꯑꯁꯤꯁꯨ ꯐꯖꯕ ꯅꯤꯇꯤ ꯑꯃꯈꯛꯅꯤ ꯑꯗꯨꯕꯨ ꯇꯤꯡꯈꯪꯇꯅ ꯌꯣꯝꯂꯕ ꯂꯝꯕꯤ ꯑꯗꯨꯗꯗꯤ ꯀꯩꯗꯧꯅꯨꯡꯗ ꯃꯗꯨꯅ ꯄꯨꯗꯨꯅ ꯆꯠꯄꯗꯤ ꯌꯥꯔꯣꯏ ꯂꯨꯀꯥꯝ ꯊꯧꯖꯥꯜ ꯉꯝꯕ ꯑꯁꯤ ꯑꯁꯣꯟꯕ ꯍꯥꯏꯅꯗꯤ ꯈꯟꯒꯅꯨꯗ ꯅꯍꯥꯛꯁꯨ ꯈꯨꯟꯖꯥꯁꯤꯡ ꯑꯁꯤꯅ ꯂꯩꯇꯥꯐꯝ ꯈꯪꯗ꯭ꯔꯕ ꯃꯇꯝ ꯑꯁꯤꯗ ꯑꯇꯞꯄ ꯇꯨꯔꯩ ꯏꯔꯩ ꯑꯃꯒꯨꯝ ꯆꯦꯟꯊꯔꯗꯨꯅ ꯑꯆꯥꯛꯄ ꯃꯩꯔꯤ ꯑꯃꯕꯨ ꯃꯨꯊꯠꯄ ꯉꯝꯂꯤꯕ ꯑꯁꯤꯃꯛ ꯉꯥꯏꯔꯦ ꯀꯩꯅꯣ ꯂꯨꯀꯥꯝ ꯑꯗꯨꯕꯨ ꯅꯍꯥꯛꯅ ꯃꯁꯤꯡ ꯈꯪꯗꯅ ꯑꯣꯠ ꯅꯩꯕꯤꯔꯛꯈ꯭ꯔꯕ ꯃꯍꯥꯛꯄꯨ ꯃꯁꯥꯃꯛꯀꯤ ꯅꯈꯨꯠ ꯑꯗꯨꯅ ꯄꯤꯖ ꯄꯤꯊꯛꯈꯤꯕꯅꯤ ꯈꯨꯟꯖꯥꯁꯤꯡ ꯑꯁꯤꯅ ꯈꯟꯅꯔꯤꯕꯁꯦ ꯅꯍꯥꯛꯁꯤ ꯊꯥꯖꯁꯤꯔꯥ ꯊꯥꯖꯔꯣꯏꯁꯤꯔꯥ ꯀꯔꯝꯕ ꯃꯥꯏꯀꯩ ꯂꯝꯕꯤꯗꯕꯨ ꯅꯍꯥꯛꯁꯤ ꯊꯥꯖꯁꯤꯒꯦ ꯍꯥꯏꯗꯨꯅ ꯈꯟꯅꯗꯨꯅ ꯂꯩꯔꯤꯕꯅꯤ ꯌꯥꯔꯦ ꯇꯣꯛꯂꯁꯤ ꯈꯨꯟꯖꯥꯁꯤꯡ ꯃꯈꯣꯏꯅ ꯈꯟꯅꯤꯡꯕ ꯑꯗꯣ ꯈꯟꯖꯔꯁꯅꯨ ꯃꯈꯣꯏꯅ ꯉꯥꯡꯅꯤꯡꯕ ꯑꯗꯣ ꯉꯥꯡꯅꯤꯡꯕ ꯃꯑꯣꯡꯗ ꯉꯥꯡꯅꯖꯔꯁꯅꯨ ꯑꯗꯨꯕꯨ ꯂꯨꯀꯥꯝ ꯅꯍꯥꯛꯅ ꯃꯇꯝ ꯂꯩꯕ ꯈꯤꯕꯤꯛꯇ ꯅꯤꯡꯁꯤꯡꯒꯗꯕꯗꯤ ꯃꯩꯉꯥꯜ ꯑꯣꯏꯅ ꯄꯤꯈꯤꯕ ꯃꯩꯔꯤ ꯑꯗꯨꯅꯁꯨ ꯑꯃꯨꯛ ꯆꯞ ꯃꯥꯟꯅꯕ ꯃꯑꯣꯡꯗ ꯁꯪꯒꯥꯏ ꯑꯃꯕꯨ ꯑꯃꯨꯛ ꯂꯩꯈꯥ ꯇꯥꯅ ꯆꯥꯛꯍꯟꯕ ꯉꯝꯃꯤ ꯍꯥꯏꯕ ꯑꯁꯦ ꯃꯁꯤꯃꯗꯤ ꯀꯥꯎꯐꯗꯦꯀꯣ ꯂꯨꯀꯥꯝ